ꯈ꯭ꯋꯥꯏꯗꯒꯤ ꯈꯨꯗꯣꯡꯊꯤꯅꯤꯡꯉꯥꯏ ꯑꯣꯏꯕ ꯁ꯭ꯀꯤꯟ ꯀꯦꯟꯁꯔ ꯃꯈꯜ ꯑꯃ ꯑꯣꯏꯔꯤꯕ ꯃꯦꯂꯥꯅꯣꯃꯥ ꯃꯥꯌꯣꯛꯅꯕ ꯉꯝꯒꯗꯕ ꯑꯣꯏꯟꯃꯦꯟ ꯑꯃ ꯆꯤꯂꯤꯒꯤ ꯁꯥꯏꯟꯇꯤꯁꯁꯤꯡꯅ ꯁꯦꯝꯒꯠꯂꯦ꯫ ꯁꯥꯎꯊ ꯑꯃꯦꯔꯤꯀꯥꯒꯤ ꯂꯩꯕꯥꯛ ꯑꯁꯤꯗ ꯐꯪꯕ ꯄꯥꯝꯕꯤ ꯃꯈꯜ ꯑꯃ ꯁꯤꯖꯤꯟꯅꯔꯒ ꯌꯨꯅꯤꯚꯔꯁꯤꯇꯤ ꯑꯣꯐ ꯁꯦꯟꯇꯤꯌꯥꯒꯣꯒꯤ ꯀꯦꯃꯤꯁꯇ꯭ꯔꯤ ꯑꯃꯁꯨꯡ ꯕꯥꯏꯑꯣꯂꯣꯖꯤ ꯐꯦꯀꯜꯇꯤꯒꯤ ꯔꯤꯁꯔꯆ ꯇꯤꯝ ꯑꯃꯅ ꯁ꯭ꯀꯤꯟ ꯀꯦꯟꯁꯔ ꯉꯥꯛꯊꯣꯛꯅꯕ ꯀ꯭ꯔꯤꯝ ꯑꯗꯨ ꯁꯦꯝꯒꯠꯄꯅꯤ꯫ ꯔꯤꯁꯔꯆ ꯇꯤꯝ ꯑꯗꯨꯕꯨ ꯂꯨꯆꯤꯡꯈꯤꯕ ꯁꯣꯐꯤꯌꯥ ꯃꯤꯆꯦꯜꯁꯟ ꯑꯃꯗꯤ ꯀ꯭ꯂꯣꯗꯤꯑꯣ ꯑꯦ ꯀ꯭ꯌꯨꯅ ꯖꯤꯟꯍꯨꯋꯥ ꯅ꯭ꯌꯨꯁ ꯑꯦꯖꯦꯟꯁꯤꯗ ꯐꯣꯡꯗꯣꯛꯈꯤꯕꯒꯤ ꯃꯇꯨꯡ ꯏꯟꯅ, ꯆꯥꯡꯌꯦꯡ ꯇꯧꯕꯒꯤ ꯑꯍꯥꯟꯕ ꯇꯥꯡꯀꯛꯇ ꯂꯩꯔꯤꯕ ꯀ꯭ꯔꯤꯝ ꯑꯗꯣ ꯁꯥ ꯃꯈꯜ ꯈꯔꯗ ꯇꯩꯔꯒ ꯌꯦꯡꯕꯗ ꯏꯐꯦꯛꯇꯤꯚ ꯑꯣꯏꯕꯒꯤ ꯈꯨꯗꯝ ꯐꯪꯂꯦ ꯍꯥꯏꯔꯤ꯫ ꯋꯥꯔꯜꯗ ꯍꯦꯜꯊ ꯑꯣꯔꯒꯅꯥꯏꯖꯦꯁꯟꯒꯤ ꯔꯤꯄꯣꯔꯠ ꯃꯇꯨꯡ ꯏꯟꯅ, ꯆꯍꯤ ꯈꯨꯗꯤꯡꯒꯤ ꯃꯥꯂꯦꯝꯗ ꯃꯦꯂꯥꯅꯣꯃꯥꯒꯤ ꯑꯅꯧꯕ ꯀꯦꯁ ꯂꯥꯈ 30 ꯔꯣꯝ ꯊꯦꯡꯅꯩ ꯍꯥꯏꯔꯤ꯫ ꯈꯨꯗꯣꯡꯊꯤꯅꯤꯡꯉꯥꯏ ꯑꯣꯏꯔꯕ ꯁ꯭ꯀꯤꯟ ꯀꯦꯟꯁꯔ ꯃꯈꯜ ꯑꯁꯤ ꯉꯥꯛꯊꯣꯛꯅꯕꯒꯤ ꯃꯇꯥꯡꯗ ꯆꯤꯂꯤꯒꯤ ꯔꯤꯁꯔꯆꯔ ꯇꯤꯝ ꯑꯗꯨꯅ ꯃꯇꯤꯛ ꯆꯥꯕ ꯄꯥꯝꯕꯩ ꯑꯃ ꯄꯨꯊꯣꯛꯅꯕ ꯍꯣꯠꯅꯗꯨꯅ ꯂꯥꯛꯈꯤꯕꯅꯤ꯫ ꯔꯤꯁꯔꯆꯔꯁꯤꯡꯅ ꯍꯥꯏꯈꯤ, ꯑꯋꯥꯡ ꯊꯪꯕ ꯆꯤꯂꯤꯒꯤ ꯀꯣꯀ꯭ꯋꯤꯝꯕꯣ ꯑꯃꯁꯨꯡ ꯈꯥ ꯊꯪꯕ ꯆꯤꯂꯤꯒꯤ ꯕꯥꯏꯑꯣꯕꯤꯑꯣꯗ ꯐꯪꯕ ꯄꯥꯝꯕꯤ ꯃꯈꯜ ꯑꯃꯗꯒꯤ ꯂꯧꯊꯣꯛꯄ ꯃꯆꯜ ꯌꯥꯎꯔꯕ ꯑꯣꯏꯟꯃꯦꯟ ꯑꯗꯣ ꯅꯨꯃꯤꯠ 3ꯅꯤ ꯈꯨꯗꯤꯡꯒꯤ ꯑꯃꯨꯔꯛ ꯇꯩꯒꯗꯕꯅꯤ꯫ ꯑꯍꯥꯟꯕꯗ ꯔꯤꯁꯔꯆꯔꯁꯤꯡꯅ ꯁꯥ ꯃꯈꯜ ꯈꯔꯗ ꯑꯣꯏꯟꯃꯦꯟ ꯑꯗꯨ ꯇꯩꯗꯨꯅ ꯆꯥꯡꯌꯦꯡ ꯇꯧꯔꯝꯃꯤ, ꯃꯗꯨꯗ ꯇ꯭ꯌꯨꯃꯔ ꯁꯦꯜꯁꯤꯡ ꯃꯁꯤꯡ ꯍꯦꯟꯒꯠꯍꯟꯗꯦ ꯍꯥꯏꯕ ꯈꯪꯂꯛꯈꯤ꯫ ꯃꯇꯧ ꯑꯁꯨꯝꯅ ꯁꯥꯁꯤꯡꯒꯤ ꯄꯨꯟꯁꯤ ꯁꯥꯡꯗꯣꯛꯍꯟꯕ ꯉꯝꯂꯝꯃꯤ꯫ ꯊꯧꯔꯥꯡ ꯑꯁꯤꯒꯤ ꯀꯥꯟꯅꯕ ꯑꯃꯅ ꯁꯦꯜ ꯏꯆꯪ ꯆꯪꯗꯕꯒꯤ ꯃꯇꯥꯡꯗꯅꯤ꯫ ꯀꯦꯟꯁꯔ ꯃꯥꯌꯣꯛꯅꯅꯕ ꯍꯤꯗꯥꯛ ꯀꯌꯥ ꯍꯥꯟꯅꯗꯒꯤ ꯄꯨꯊꯣꯔꯛꯄ ꯂꯩꯈ꯭ꯔꯦ, ꯑꯗꯨꯕꯨ ꯃꯃꯜ ꯀꯥ ꯍꯦꯟꯅ ꯇꯥꯡꯕ ꯃꯔꯝꯅ ꯏꯆꯝ ꯆꯝꯕ ꯃꯤꯑꯣꯏꯁꯤꯡꯅ ꯁꯤꯖꯤꯟꯅꯕ ꯉꯝꯕꯒꯤ ꯐꯤꯕꯝ ꯂꯩꯇ꯭ꯔꯤ꯫ ꯅꯧꯅ ꯁꯦꯝꯒꯠꯂꯤꯕ ꯀ꯭ꯔꯤꯝ ꯑꯁꯤ ꯏꯍꯣꯡ ꯍꯣꯡꯕ ꯃꯔꯝꯅ ꯂꯥꯏꯔꯕ ꯃꯤꯑꯣꯏꯁꯤꯡꯅꯁꯨ ꯁꯤꯖꯤꯟꯅꯕ ꯉꯝꯒꯅꯤ ꯍꯥꯏꯔꯤ꯫ ꯑꯃꯔꯣꯝꯗ, ꯀꯤꯡꯁ ꯀꯣꯂꯦꯖ ꯂꯟꯗꯟꯒꯤ ꯔꯤꯁꯔꯆꯔꯁꯤꯡꯅ ꯍꯥꯏꯈ꯭ꯔꯦ ꯃꯗꯨꯗꯤ ꯌꯦꯠ ꯊꯪꯕ ꯄꯥꯝꯕꯣꯝꯗ ꯁꯝꯕ꯭ꯔꯨ 11 ꯍꯦꯟꯅ ꯊꯨꯡꯕꯒ ꯂꯣꯏꯅꯅ ꯍꯛꯆꯥꯡꯗ ꯁꯝꯕ꯭ꯔꯨ 100 ꯍꯦꯟꯅ ꯊꯨꯡꯕ ꯃꯤꯑꯣꯏꯁꯤꯡ ꯁ꯭ꯀꯤꯟ ꯀꯦꯟꯁꯔ ꯃꯥꯌꯣꯛꯅꯔꯛꯄ ꯌꯥꯕꯒꯤ ꯔꯤꯁꯛ ꯋꯥꯡꯅ ꯂꯩ꯫ ꯌꯦꯠ ꯊꯪꯕ ꯄꯥꯝꯕꯣꯝꯗ ꯁꯝꯕ꯭ꯔꯨ ꯊꯨꯡꯕꯅ ꯀꯦꯟꯁꯔꯒꯤ ꯃꯇꯥꯡꯗ ꯈ꯭ꯋꯥꯏꯗꯒꯤ ꯃꯔꯨꯑꯣꯏꯕ ꯏꯪꯒꯤꯠꯅꯤ ꯍꯥꯏꯅ ꯄꯜꯂꯗꯨꯅ ꯀꯤꯡꯁ ꯀꯣꯂꯦꯖ ꯂꯟꯗꯟꯒꯤ ꯔꯤꯁꯔꯆꯔ ꯁꯤꯃꯟ ꯔꯤꯕꯦꯔꯣꯅ ꯍꯥꯏꯈꯤ, ꯌꯦꯠ ꯊꯪꯕ ꯄꯥꯝꯕꯣꯝꯗ ꯁꯝꯕ꯭ꯔꯨ ꯃꯥꯄꯟ ꯍꯦꯟꯅ ꯊꯨꯡꯕ ꯅꯨꯄꯤ ꯈꯨꯗꯤꯡꯃꯛ ꯍꯛꯆꯥꯡꯒꯤ ꯇꯣꯉꯥꯟ ꯇꯣꯉꯥꯟꯕ ꯃꯐꯝꯗ ꯁꯝꯕ꯭ꯔꯨ 50 ꯍꯦꯟꯅ ꯊꯨꯡꯂꯝꯕ ꯌꯥꯕꯒꯤ ꯔꯤꯁꯛ ꯃꯥꯌꯣꯛꯅꯩ꯫ ꯌꯦꯠ ꯊꯪꯕ ꯄꯥꯝꯕꯣꯝꯗ ꯁꯝꯕ꯭ꯔꯨ 11 ꯍꯦꯟꯅ ꯊꯨꯡꯂꯒꯅ ꯍꯛꯆꯥꯡꯗ ꯄꯨꯟꯅ ꯁꯝꯕ꯭ꯔꯨ 100 ꯍꯦꯟꯅ ꯊꯨꯡꯂꯝꯕ ꯌꯥꯕꯒꯤ ꯔꯤꯁꯛ ꯃꯥꯌꯣꯛꯅꯩ꯫ ꯍꯥꯏꯔꯤꯕ ꯃꯤꯑꯣꯏꯁꯤꯡ ꯑꯁꯤ ꯃꯦꯂꯥꯅꯣꯃꯥꯒꯤ ꯔꯤꯁ꯭ꯛ ꯋꯥꯡꯕ ꯀꯥꯡꯕꯨꯅꯤ꯫ ꯃꯇꯧ ꯑꯁꯨꯝꯅ ꯌꯦꯠ ꯊꯪꯕ ꯄꯥꯝꯕꯣꯝꯗ ꯁꯝꯕ꯭ꯔꯨ ꯀꯌꯥ ꯌꯥꯝꯅ ꯊꯨꯡꯕꯒꯦ ꯍꯥꯏꯕꯗꯨ ꯈꯪꯗꯣꯛꯂꯒ ꯍꯛꯆꯥꯡꯗ ꯄꯨꯟꯅ ꯁꯝꯕ꯭ꯔꯨ ꯀꯌꯥꯃꯨꯛ ꯊꯨꯡꯂꯝꯒꯗꯒꯦ ꯍꯥꯏꯕꯗꯨ ꯆꯥꯎꯔꯥꯛꯄ ꯑꯃ ꯈꯪꯕ ꯉꯝꯒꯅꯤ ꯍꯥꯏꯔꯤ꯫ ꯁꯝꯕ꯭ꯔꯨ ꯃꯁꯤꯡ ꯈꯪꯂꯒ ꯁ꯭ꯀꯤꯟ ꯀꯦꯟꯁꯔꯒꯤ ꯆꯥꯎꯔꯥꯛꯄ ꯔꯤꯁ꯭ꯛ ꯈꯪꯕ ꯉꯝꯃꯤ ꯍꯥꯏꯅ ꯄꯜꯂꯗꯨꯅ ꯔꯤꯁꯔꯆꯔꯁꯤꯡꯅ ꯍꯥꯏꯈꯤ, ꯀꯅꯥꯒꯨꯝꯕ ꯃꯤꯑꯣꯏ ꯑꯃꯒꯤ ꯍꯛꯆꯥꯡꯗ ꯄꯨꯟꯅ ꯁꯝꯕ꯭ꯔꯨ ꯀꯌꯥ ꯌꯥꯝꯅ ꯊꯨꯡꯕꯒꯦ ꯍꯥꯏꯕꯗꯨ ꯈꯪꯗꯣꯛꯄ ꯍꯥꯏꯕꯁꯤ ꯑꯋꯥꯕ ꯑꯃꯅꯤ꯫ ꯃꯔꯝ ꯑꯗꯨꯅ ꯌꯦꯠ ꯊꯪꯕ ꯄꯥꯝꯕꯣꯝꯗ ꯁꯝꯕ꯭ꯔꯨ ꯀꯌꯥꯝ ꯊꯨꯡꯕꯒꯦ ꯍꯥꯏꯕꯗꯨ ꯈꯪꯗꯣꯛꯂꯕꯗꯤ ꯍꯤꯔꯝ ꯑꯁꯤꯒꯤ ꯃꯇꯥꯡꯗ ꯆꯥꯎꯔꯥꯛꯄ ꯑꯃ ꯈꯪꯕ ꯉꯝꯒꯅꯤ꯫ ꯔꯤꯁꯔꯆꯔꯁꯤꯡꯅ ꯀꯨꯝꯖꯥ 1995ꯇꯒꯤ ꯀꯨꯝꯖꯥ 2003 ꯐꯥꯎꯕ ꯃꯤꯑꯣꯏ 3,594ꯗ ꯊꯤꯖꯤꯜꯂꯕ ꯃꯇꯨꯡꯗ ꯋꯥꯐꯝ ꯑꯁꯤ ꯈꯪꯕ ꯉꯝꯂꯛꯈꯤꯕꯅꯤ꯫ ꯃꯔꯛꯁꯤꯗ ꯁ꯭ꯋꯤꯗꯦꯟꯒꯤ ꯔꯤꯁꯔꯆꯔ ꯀꯥꯡꯕꯨ ꯑꯃꯅ ꯍꯥꯏꯈ꯭ꯔꯦ ꯃꯗꯨꯗꯤ ꯀꯦꯟꯁꯔ ꯅꯥꯔꯕ ꯃꯤꯑꯣꯏꯁꯤꯡꯅ ꯑꯦꯟꯇꯤꯑꯣꯛꯁꯤꯗꯦꯟꯠ ꯆꯥꯕ ꯇꯥꯔꯕꯗꯤ ꯍꯛꯆꯥꯡꯒꯤ ꯑꯇꯩ ꯑꯇꯣꯞꯄ ꯃꯐꯝꯗ ꯈꯣꯡꯖꯦꯜ ꯌꯥꯡꯅ ꯀꯦꯟꯁꯔ ꯁꯟꯗꯣꯛꯈꯤ꯫ ꯅ꯭ꯌꯨꯇ꯭ꯔꯤꯁꯅꯦꯜ ꯁꯄ꯭ꯂꯤꯃꯦꯟꯠ ꯑꯌꯥꯝꯕꯗ ꯌꯥꯎꯕ ꯑꯦꯟꯇꯤꯑꯣꯛꯁꯤꯗꯦꯟꯠꯅ ꯀꯦꯟꯁꯔ ꯉꯥꯛꯊꯣꯛꯄ ꯉꯝꯃꯤ ꯍꯥꯏꯅ ꯀ꯭ꯂꯦꯝ ꯇꯧꯅꯔꯤ, ꯑꯗꯨꯕꯨ ꯀꯦꯟꯁꯔ ꯄꯦꯁꯦꯟꯠꯁꯤꯡꯅ ꯑꯦꯟꯇꯤꯑꯣꯛꯁꯤꯗꯦꯟꯠ ꯆꯥꯔꯕꯗꯤ ꯈꯣꯡꯖꯦꯜ ꯌꯥꯡꯅ ꯍꯛꯆꯥꯡꯒꯤ ꯑꯇꯩ ꯑꯇꯣꯞꯄ ꯃꯐꯝꯗꯁꯨ ꯀꯦꯟꯁꯔ ꯁꯟꯗꯣꯛꯈꯤꯕꯒꯤ ꯈꯨꯗꯝ ꯐꯪꯂꯦ꯫ ꯑꯦꯟꯇꯤꯑꯣꯛꯁꯤꯗꯦꯟꯠꯅ ꯃꯁꯥ ꯃꯎ ꯐꯕ ꯁꯦꯜꯁꯤꯡ ꯉꯥꯛ ꯁꯦꯟꯗꯨꯅ ꯊꯝꯕꯒꯨꯝ ꯀꯦꯟꯁꯔ ꯁꯦꯜꯁꯤꯡꯁꯨ ꯉꯥꯛ ꯁꯦꯜꯂꯤ ꯍꯥꯏꯔꯤ꯫ ꯁꯥꯏꯟꯇꯤꯁꯁꯤꯡꯅ ꯎꯆꯤ ꯈꯔꯗ ꯆꯥꯡꯌꯦꯡ ꯇꯧꯗꯨꯅ ꯌꯦꯡꯕꯗ ꯊꯧꯑꯣꯡ ꯑꯁꯤ ꯈꯪꯂꯛꯈꯤꯕꯅꯤ꯫ ꯃꯤꯑꯣꯏꯕꯒꯤ ꯂꯪꯁ ꯀꯦꯟꯁꯔ ꯁꯦꯜꯁꯤꯡꯗ ꯆꯥꯡꯌꯦꯡ ꯇꯧꯕꯗ ꯋꯥꯐꯝ ꯑꯁꯦ ꯀꯟꯐꯥꯔꯝ ꯇꯧꯕ ꯉꯝꯈꯤ꯫ ꯑꯃꯔꯣꯝꯗ, ꯅ꯭ꯌꯨ ꯌꯣꯔꯛ ꯌꯨꯅꯤꯚꯔꯁꯤꯇꯤꯒꯤ ꯁꯥꯏꯟꯇꯤꯁ ꯀꯥꯡꯕꯨ ꯑꯃꯅ ꯁ꯭ꯀꯤꯟ ꯀꯦꯟꯁꯔ ꯗꯤꯇꯦꯛ ꯇꯧꯕ ꯉꯝꯕ ꯕ꯭ꯂꯗ ꯇꯦꯁ ꯃꯈꯜ ꯑꯃ ꯊꯦꯡꯅꯔꯦ꯫ ꯌꯨꯅꯤꯚꯔꯁꯤꯇꯤ ꯑꯁꯤꯒꯤ ꯔꯤꯁꯔꯆꯔ ꯗꯦꯕꯤꯗ ꯄꯣꯂꯁꯀꯤꯅ ꯍꯥꯏꯈꯤ, ꯃꯦꯇꯥꯁꯇꯦꯇꯤꯛ ꯃꯦꯂꯥꯅꯣꯃꯥ ꯈꯪꯗꯣꯛꯅꯕꯒꯤ ꯃꯇꯥꯡꯗ ꯑꯅꯧꯕ ꯕ꯭ꯂꯗ ꯇꯦꯁ ꯃꯈꯜ ꯑꯃ ꯊꯦꯡꯅꯔꯦ꯫ ꯏꯗ ꯌꯥꯎꯕ ꯑꯁꯤꯕ ꯀꯦꯟꯁꯔ ꯁꯦꯜꯁꯤꯡꯒꯤ ꯃꯆꯦꯠ ꯇꯥꯔꯕ DNA ꯌꯦꯡꯂꯒ ꯀꯦꯟꯁꯔꯅ ꯀꯗꯥꯏ ꯐꯥꯎꯕ ꯍꯛꯆꯥꯡꯒꯤ ꯑꯇꯩ ꯃꯐꯝꯗ ꯁꯟꯗꯣꯛꯈ꯭ꯔꯕꯒꯦ ꯍꯥꯏꯕꯗꯨ ꯈꯪꯕ ꯉꯝꯂꯦ꯫ ꯃꯦꯇꯥꯁꯇꯦꯇꯤꯛ ꯃꯦꯂꯥꯅꯣꯃꯥ ꯄꯦꯁꯦꯟꯠ 31ꯗ ꯆꯥꯡꯌꯦꯡ ꯆꯠꯊꯕꯗ ꯊꯧꯑꯣꯡ ꯑꯁꯤ ꯈꯪꯂꯛꯄꯅꯤ꯫ Immunotherapy, targeted molecular therapy, surgery ꯑꯃꯁꯨꯡ ꯔꯦꯗꯤꯌꯦꯁꯟ ꯊꯦꯔꯥꯄꯤꯒꯤ ꯃꯇꯦꯡꯅ ꯂꯥꯌꯦꯡꯂꯤꯕ ꯃꯦꯇꯥꯁꯇꯦꯇꯤꯛ ꯃꯦꯂꯥꯅꯣꯃꯥ ꯍꯥꯏꯔꯤꯕ ꯂꯥꯏꯅꯥ ꯑꯁꯤ ꯀꯔꯤꯒꯨꯝꯕ ꯃꯇꯝꯗ ꯈꯨꯗꯣꯡꯊꯤꯅꯤꯡꯉꯥꯏ ꯑꯣꯏꯔꯛꯄꯗꯒꯤ ꯂꯥꯌꯦꯡꯕ ꯉꯝꯗꯦ꯫ ꯁ꯭ꯇꯗꯤꯒꯤ ꯔꯤꯄꯣꯔꯠ ꯑꯁꯤ ꯃꯣꯂꯤꯀ꯭ꯌꯨꯂꯔ ꯑꯣꯟꯀꯣꯂꯣꯖꯤ ꯖꯔꯅꯦꯜꯗ ꯍꯟꯗꯛꯇ ꯐꯣꯡꯂꯛꯄꯅꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣ ꯑꯁꯤꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫